ꯑꯔꯥꯝꯕꯥꯏ ꯇꯦꯡꯒꯣꯜꯅ ꯆꯠꯊꯔꯤꯕ ꯅꯨꯃꯤꯠ 10ꯅꯤꯒꯤ ꯕꯟ ꯑꯁꯤꯗ Regional Institute of Medical Sciences, ꯔꯤꯝꯁꯀ ꯃꯔꯤ ꯂꯩꯅꯕ ꯍꯦꯜꯊ ꯀꯦꯌꯔ ꯄꯔꯁꯅꯦꯜꯁꯤꯡ, ꯑꯦꯝꯕ꯭ꯌꯨꯂꯦꯟꯁ, ꯋꯥꯇꯔ ꯇꯦꯡꯀꯔ ꯑꯃꯗꯤ ꯑꯇꯩ ꯏꯁꯦꯟꯁꯤꯌꯦꯜ ꯁꯔꯚꯤꯁꯁꯤꯡꯗ ꯑꯌꯦꯠ ꯑꯄꯟ ꯄꯤꯕꯤꯗꯅꯕ ꯑꯄꯤꯜ ꯇꯧꯔꯛꯂꯤ꯫ ꯍꯣꯁꯄꯤꯇꯥꯜ ꯑꯁꯤꯒꯤ ꯃꯤꯗꯤꯌꯥ ꯁꯦꯜꯅ ꯊꯥꯗꯣꯔꯛꯄ ꯆꯦꯔꯣꯜ ꯑꯃꯅ ꯍꯥꯏ, ꯔꯤꯝꯁ ꯍꯣꯁꯄꯤꯇꯥꯜ ꯑꯁꯤ ꯂꯝꯗꯝ ꯑꯁꯤꯒꯤ ꯈ꯭ꯋꯥꯏꯗꯒꯤ ꯍꯦꯟꯅ ꯃꯔꯨꯑꯣꯏꯕ ꯑꯅꯥ ꯂꯥꯌꯦꯡꯁꯪ ꯑꯃ ꯑꯣꯏꯕꯗ ꯅꯠꯇꯅ, ꯃꯐꯝ ꯑꯁꯤꯗ ꯏꯃꯔꯖꯦꯟꯁꯤ ꯌꯥꯎꯅ ꯃꯤꯑꯣꯏꯕꯒꯤ ꯄꯨꯟꯁꯤ ꯀꯟꯕꯒꯤ ꯁꯔꯚꯤꯁꯁꯤꯡ ꯄꯤꯔꯤꯕꯅꯤ꯫ ꯃꯔꯝ ꯑꯗꯨꯅ ꯑꯁꯤꯒꯨꯝꯕ ꯁꯔꯚꯤꯁ ꯑꯁꯤ ꯂꯦꯞꯇꯅ ꯄꯤꯕ ꯉꯝꯅꯕꯒꯤꯗꯃꯛ ꯍꯣꯁꯄꯤꯇꯥꯜ ꯑꯁꯤꯒꯤ ꯗꯣꯛꯇꯔ, ꯅꯔꯁ ꯑꯃꯗꯤ ꯑꯇꯩ ꯄꯦꯔꯥꯃꯦꯗꯤꯀꯦꯜ ꯁ꯭ꯇꯥꯐꯁꯤꯡꯅ ꯆꯠꯊꯣꯛ ꯆꯠꯁꯤꯟ ꯇꯧꯕꯗ ꯑꯌꯦꯠ ꯑꯄꯟ ꯄꯤꯕꯤꯒꯅꯨ꯫ ꯍꯦꯜꯊ ꯀꯦꯌꯔ ꯄ꯭ꯔꯣꯐꯦꯁꯅꯦꯜꯁꯤꯡ ꯑꯁꯤꯗ ꯑꯌꯦꯠ ꯑꯄꯟ ꯄꯤꯕꯅ ICUꯗ ꯂꯩꯔꯤꯕ ꯑꯅꯥꯕꯁꯤꯡ, ꯏꯃꯔꯖꯦꯟꯁꯤ ꯄꯦꯁꯦꯟꯠꯁꯤꯡ, ꯑꯣꯄꯔꯦꯁꯟ ꯊꯤꯌꯦꯇꯔ ꯑꯃꯗꯤ ꯀꯣꯚꯤꯗ-19 ꯌꯨꯅꯤꯠꯁꯤꯡ ꯌꯥꯎꯅ ꯃꯊꯧ ꯇꯧꯕꯁꯤꯡꯗ ꯇ꯭ꯔꯤꯠꯃꯦꯟꯠ ꯄꯤꯅꯕ ꯍꯣꯠꯅꯕꯗ ꯑꯆꯧꯕ ꯈꯨꯗꯣꯡꯆꯥꯗꯕ ꯃꯥꯌꯣꯛꯅꯔꯦ꯫ ꯃꯁꯤꯒꯤ ꯃꯊꯛꯇ ꯑꯅꯥꯕ ꯄꯨꯗꯨꯅ ꯂꯥꯛꯄ ꯑꯦꯝꯕ꯭ꯌꯨꯂꯦꯟꯁꯁꯤꯡ ꯑꯃꯗꯤ ꯍꯣꯁꯄꯤꯇꯥꯜ ꯑꯁꯤꯒꯤ ꯃꯊꯧ ꯇꯥꯕ ꯏꯁꯤꯡ ꯄꯤꯔꯤꯕ ꯋꯥꯇꯔ ꯇꯦꯡꯀꯔꯁꯤꯡꯗꯁꯨ ꯑꯌꯦꯠ ꯑꯄꯟ ꯄꯤꯕꯤꯒꯅꯨ ꯍꯥꯏꯅꯁꯨ ꯆꯦꯔꯣꯜ ꯑꯁꯤꯅ ꯃꯈꯥ ꯇꯥꯅ ꯑꯄꯤꯜ ꯇꯧꯔꯛꯂꯤ꯫